ꯂꯩꯌꯨ ꯍꯥꯏꯔ ꯂꯩꯒꯅꯨ ꯍꯥꯏ꯫ ꯂꯥꯏꯒꯤ ꯄ꯭ꯔꯁꯥꯗ꯫ ꯍꯥꯏ ꯃꯌꯥꯝ, ꯃꯌꯥꯝꯕꯨ ꯑꯩꯒꯤ ꯅ꯭ꯌꯨ ꯕ꯭ꯂꯣꯒꯇ ꯑꯃꯨꯛ ꯇꯔꯥꯝꯅ ꯑꯣꯛꯆꯔꯤ꯫ ꯑꯗꯣ ꯉꯁꯤꯁꯦ, ꯅꯍꯥꯟꯗꯩꯗꯤ ꯑꯩ ꯆꯠꯂꯦꯕꯀꯣ, ꯑꯗꯣ ꯅꯍꯥꯟꯗꯩ ꯆꯠꯄꯁꯦ ꯑꯌꯨꯛ ꯆꯠꯂꯒ ꯅꯨꯡꯗꯥꯡꯗ ꯑꯗꯨꯝ ꯍꯜꯂꯛꯑꯦꯕ꯫ ꯑꯗꯣ ꯉꯁꯤꯗꯤ ꯑꯩ ꯃꯣꯏꯗ ꯂꯩꯗꯣꯏꯅꯦ꯫ ꯑꯗꯣ ꯉꯁꯤꯁꯦ ꯗꯦꯠ 25, ꯍꯣꯏꯅꯦ꯫ ꯑꯗꯣ ꯉꯁꯤꯁꯦ ꯗꯦꯠ 25ꯅꯤ, ꯑꯗꯣ 26 ꯂꯩꯔꯒ 27ꯗ ꯂꯨꯍꯣꯡꯕꯅꯤꯅ, ꯑꯗꯣ 25ꯇꯒꯤ ꯑꯩ ꯂꯩꯒꯦ ꯇꯧꯔꯤꯅꯤ꯫ ꯑꯗꯣ ꯉꯁꯤꯗꯒꯤ ꯂꯩꯗꯣꯏꯅꯦꯕ ꯑꯩ꯫ ꯑꯌꯨꯛꯇꯩ ꯊꯕꯛ ꯀꯟꯗꯅ ꯆꯠꯇ꯭ꯔꯦ, ꯑꯗꯣ ꯑꯩ ꯍꯧꯖꯤꯛ ꯆꯠꯂꯤ꯫ ꯃꯌꯥꯝ ꯌꯦꯡꯍꯜꯂꯛꯀꯦ ꯂꯨꯍꯣꯡꯐꯝꯗꯣ꯫ ꯑꯩ ꯁꯅꯥꯋꯥꯏꯔꯝꯗ ꯂꯧꯅꯤ꯫ ꯀꯅꯥꯅꯣ ꯀꯞꯄꯤ ꯍꯥꯏꯅ ꯇꯥꯔꯤꯅꯦ? ꯀꯥꯏꯅ ꯆꯥꯛ ꯆꯥ ꯆꯥꯅ ꯃꯥ ꯇꯧꯔꯤꯅꯤ, ꯀꯞꯄꯣꯏ, ꯑꯩ ꯀꯞꯄꯣꯏ ꯍꯥꯏ꯫ ꯀꯞꯄꯤ ꯍꯥꯏꯁꯦ ꯀꯩꯒꯤꯅꯣ ꯑꯝꯇ ꯍꯥꯏꯔꯣ꯫ ꯊꯃꯣꯏ ꯅꯨꯡꯁꯤꯅ ꯀꯞꯄꯤꯅꯤ ꯅꯪ ꯂꯥꯛꯇꯕꯒꯤ꯫ ꯑꯃꯁꯦ ꯅꯪꯅꯦꯀꯣ, ꯃꯃꯤꯠꯁꯦ ꯄꯩ ꯄꯩ ꯌꯦꯡꯉꯛꯏꯕ꯫ ꯐꯅꯦꯛꯁꯨ ꯆꯞ ꯃꯥꯟꯅꯩ ꯇꯨ꯫ ꯃꯥꯗꯤ ꯀꯨꯂꯤꯟꯗ꯭ꯔꯤ ꯑꯣꯜ ꯂꯩꯔꯤ꯫ ꯀꯩꯅꯣ? ꯃꯤ ꯈꯪꯒꯅꯤꯅꯦ꯫ ꯍꯣꯏ, ꯃꯥꯒꯤ ꯍꯧꯖꯤꯛꯀꯤꯗꯣ ꯀꯩꯅꯣ ꯍꯥꯏꯅ ꯍꯥꯞꯄꯨ꯫ ꯃꯤ ꯈꯪꯒꯅꯤ ꯍꯥꯏꯕ꯫ ꯍꯣꯏ, ꯚꯤꯗꯤꯑꯣ ꯈꯩ꯫ ꯈꯔ꯫ ꯑꯩ ꯂꯩꯌꯨ ꯍꯥꯏꯔ ꯂꯩꯒꯅꯨ ꯍꯥꯏ꯫ ꯍꯣꯏ, ꯂꯣꯏꯔꯛꯄꯗ ꯕꯤꯅꯤ, ꯑꯩ ꯂꯩꯌꯨ ꯍꯥꯏꯔ ꯂꯩꯒꯅꯨ ꯍꯥꯏꯔ꯫ ꯅꯪ ꯈꯪꯉꯤꯅ? ꯅꯪ ꯈꯪꯉꯤꯅ? ꯂꯩꯌꯨꯗꯅ ꯑꯗꯣ꯫ ꯀꯩ ꯍꯥꯏꯔꯒꯦꯗꯣ? ꯂꯨꯍꯣꯡꯕ ꯑꯌꯨꯛꯇ ꯆꯠꯂꯨ ꯌꯥꯔꯦ, ꯀꯩꯗꯧꯔꯒꯦ? ꯑꯗꯣ ꯑꯃꯨꯛ ꯄ꯭ꯔꯣꯕ꯭ꯂꯦꯝ ꯂꯩꯔꯦ꯫ ꯀꯩ ꯄ꯭ꯔꯣꯕ꯭ꯂꯦꯝꯅꯣ ꯍꯥꯏꯕ? ꯑꯩ ꯈꯪꯗꯦ꯫ ꯑꯗꯨꯒꯗꯤ ꯍꯌꯦꯡꯗꯤ ꯍꯟꯕ ꯌꯥꯔꯣꯏ꯫ ꯀꯟꯗꯤꯁꯟ ꯌꯥꯝꯃꯤ꯫ ꯊꯕꯛ ꯁꯨꯅꯤꯡꯗꯕꯤ, ꯆꯣ꯫ ꯀꯩꯒꯤꯅꯣ? ꯁꯣ, ꯅꯨꯡꯗꯥꯡꯒꯤ ꯆꯥꯛ ꯊꯣꯡꯅꯕ ꯍꯣꯠꯅꯖꯔꯤ꯫ ꯂꯩꯁꯥꯕꯤ ꯑꯃꯅ ꯉꯥ ꯆꯥꯕꯤ꯫ ꯃꯤꯔꯨꯝ ꯇꯥꯔꯦ, ꯇꯣꯛꯈꯣꯅꯦ, ꯃꯤꯔꯨꯝ ꯇꯥꯔꯦ꯫ ꯏꯪꯂꯤꯁ ꯉꯥ ꯆꯥꯕꯤ ꯍꯧꯔꯦ꯫ ꯏꯪꯂꯤꯁ ꯉꯥ ꯆꯥꯕꯤ꯫ ꯐꯠꯇ꯭ꯔꯣꯅꯦ, ꯏꯪꯂꯤꯁ ꯉꯥ ꯆꯥꯕꯗꯤ ꯍꯩꯗꯅ ꯍꯥꯏ ꯈꯜꯂꯗꯤ꯫ ꯑꯗꯣ ꯉꯁꯥꯏꯒꯤ ꯑꯩꯈꯣꯏꯒꯤ ꯍꯤꯟꯖꯥꯡꯁꯦ ꯏꯕꯥꯅꯤꯗ ꯇꯥꯍꯧꯗꯣꯔꯦ꯫ ꯄ꯭ꯔꯤꯌꯥꯡꯀꯥꯅ ꯃꯔꯤꯡꯉꯥ ꯉꯧꯔꯤ, ꯑꯩꯅ ꯁꯤꯗ ꯉꯥ ꯉꯧꯈꯠꯂꯤ꯫ ꯉꯥ ꯃꯔꯨꯝ꯫ ꯁꯤꯒ ꯂꯩꯔꯦ꯫ ꯁꯤꯒ ꯂꯩꯔꯦ ꯉꯥ ꯑꯉꯧꯕ, ꯉꯥ ꯑꯇꯥꯎꯕ꯫ ꯃꯅꯤꯄꯨꯔꯗꯗꯤ ꯉꯥ ꯑꯇꯥꯎꯕ ꯍꯥꯏꯅꯕꯅꯤ꯫ ꯁꯤꯗꯤ ꯀꯤꯕꯅ ꯍꯥꯏꯁꯨ ꯍꯥꯏꯔꯣꯏ ꯈꯪꯕ꯭ꯔꯥ? ꯈꯥꯏꯗꯣꯛꯆꯔꯤ ꯉꯥ꯫ ꯑꯗꯨꯅ ꯆꯥꯛ ꯔꯦꯗꯤ ꯑꯣꯏꯔꯦ꯫ ꯏꯟꯁꯥꯡꯁꯦ ꯃꯆꯨꯗꯤ ꯍꯥꯏꯐꯦꯠ ꯐꯖꯩ꯫ ꯅꯣꯡꯉꯥꯜꯂꯒ ꯈꯤꯇꯪ ꯆꯦꯟꯒꯗ꯭ꯔꯥ ꯑꯗꯨꯗꯤ ꯈꯪꯗ꯭ꯔꯦ꯫ ꯃꯣꯔꯣꯛ ꯁꯥꯔꯗꯤ ꯀꯨꯆꯨꯁꯦ ꯑꯩ ꯍꯤꯟꯖꯥꯡꯁꯦꯀꯣ꯫ ꯑꯩꯅꯅꯤ ꯃꯣꯔꯣꯛ ꯍꯥꯞꯈ꯭ꯔꯤꯗꯣ꯫ ꯆꯞ ꯆꯥꯗ꯭ꯔꯣꯕꯅꯤ꯫ ꯄꯨꯡ 11 ꯇꯥꯔꯦ, ꯍꯧꯖꯤꯛꯇ ꯐꯤ ꯂꯣꯏꯁꯟꯕ ꯂꯣꯏꯔꯤ꯫ ꯁꯤꯁꯨ ꯍꯥꯞꯍꯧꯗꯦ, ꯁꯤ ꯀꯩꯅꯣ ꯌꯦꯡꯉꯨ꯫ ꯐꯤ ꯂꯣꯏꯁꯟꯕ ꯂꯣꯏꯔꯦ, ꯃꯧꯒꯤ ꯁꯤꯒ ꯈꯔ ꯑꯃ ꯋꯥꯅꯈ꯭ꯔꯦ꯫ ꯀꯔꯤ ꯀꯔꯤ ꯑꯂꯣꯟꯕꯅꯣ ꯌꯦꯡꯉꯨ꯫ ꯅꯪꯅ ꯁꯤꯔꯦ꯫ ꯌꯦꯡꯒꯦ ꯂꯨꯝꯕ꯭ꯔꯥ ꯍꯥꯏꯅ꯫ ꯍꯣꯏꯃꯥ꯫ ꯄꯤꯗꯤꯆꯥ, ꯅꯪ ꯑꯣꯟꯐꯝ ꯂꯩꯔꯣꯏ꯫ ꯃꯕꯥꯅꯤ꯫ ꯄꯤꯗꯤꯆꯥ ꯍꯤꯞꯐꯝ ꯂꯩꯇ꯭ꯔꯦ꯫ ꯑꯩꯈꯣꯏ ꯃꯥꯗ ꯄꯤꯌꯨ ꯍꯥꯏꯕꯤꯔꯦ꯫ The next day. ꯍꯥꯏ ꯃꯌꯥꯝ, ꯑꯗꯣ ꯑꯩ ꯉꯁꯤꯁꯦ ꯂꯥꯛꯑꯦꯕ, ꯑꯗꯣ ꯑꯩꯈꯣꯏꯒꯤ ꯆꯤꯆꯦ ꯍꯣꯏꯒꯤ, ꯑꯩꯈꯣꯏ ꯆꯤꯆꯦ ꯍꯣꯏꯒꯤ ꯁꯔꯁꯇꯤ ꯄꯨꯖꯥ ꯂꯥꯠꯂꯤ, ꯑꯗꯨꯗꯨꯒꯤ ꯂꯥꯛꯏ꯫ ꯑꯩ ꯑꯆꯧ꯫ ꯉꯔꯥꯡ ꯂꯩꯇ꯭ꯔꯕꯅꯤꯅ ꯎꯍꯧꯗꯔꯦ ꯁꯔꯁꯇꯤ ꯃꯥ꯫ ꯍꯩꯔꯨꯛ ꯍꯥꯜꯂꯤ꯫ ꯁꯤꯗꯅ ꯆꯥꯛ ꯊꯣꯡꯉꯤ꯫ ꯕꯤꯁꯀꯤꯠ ꯌꯦꯜꯂꯤ꯫ ꯏꯝꯐꯥꯜꯒꯤ ꯕꯂꯥꯒꯤ ꯁꯦꯀꯦꯟ, ꯑꯩꯈꯣꯏ ꯀꯁꯥꯔꯒꯤ ꯁꯨꯔꯖꯕꯂꯥ꯫ ꯅꯪ ꯈꯔ ꯊꯤꯔꯦ ꯍꯟꯗꯛ꯫ ꯀꯥꯏꯅꯣ ꯆꯟꯗꯣꯟ ꯉꯁꯥꯏꯗꯩ ꯄꯤꯌꯨ ꯍꯥꯏꯗꯤ ꯄꯤꯗꯦ꯫ ꯅꯨꯡꯁꯤꯕꯤ꯫ ꯑꯣ, ꯀꯨꯃꯥꯔꯤ ꯏꯁꯤꯡ ꯁꯣꯛꯇꯣꯔꯦ, ꯑꯗꯨꯗꯣ ꯌꯦꯡꯍꯜꯂꯛꯀꯦ꯫ ꯏꯁꯤꯡ ꯁꯣꯛꯑꯒ ꯅꯨꯡꯁꯤꯗ꯭ꯔꯦ ꯌꯦꯡꯉꯨ꯫ ꯏꯀꯥꯏ꯫ ꯂꯨꯍꯣꯡꯕꯗ ꯀꯩ ꯁꯦꯠꯅꯗꯣꯏꯅꯣ ꯈꯟꯅꯔꯤ ꯃꯌꯥꯝꯁꯦ ꯌꯦꯡꯉꯨ꯫ ꯅꯨꯄꯤ ꯑꯁꯤ ꯅꯨꯄꯤꯁꯤꯗꯤ ꯌꯥꯝ ꯐꯦꯃꯁ ꯅꯠꯇꯦꯅ꯫ ꯍꯥꯏꯗꯤ ꯔꯣꯅꯤꯕꯂꯥ ꯍꯣꯏꯁꯤꯗꯤ ꯀꯦꯕ ꯍꯩꯕ ꯈꯪꯅꯔꯦꯅ꯫ ꯃꯥꯏ ꯀꯣꯂꯔꯁꯦ ꯐꯖꯩ꯫ ꯃꯥꯏ ꯀꯣꯂꯔꯁꯦ ꯐꯖꯗ꯭ꯔꯥ? ꯀꯂꯔ ꯕ꯭ꯔꯥꯏꯠꯅꯦꯁ ꯈꯤꯇꯪ, ꯀꯂꯔꯁꯦ ꯈꯪꯕ꯭ꯔꯥ? ꯃꯤ ꯉꯧꯊꯣꯛꯀꯗꯕ ꯀꯂꯔꯅꯤ ꯈꯪꯕ꯭ꯔꯥ? ꯕ꯭ꯔꯥꯏꯠꯅꯦꯁ ꯈꯤꯇꯪ ꯄꯤꯌꯣꯅꯦ꯫ ꯀꯔꯝꯕ ꯀꯂꯔꯅꯣ? ꯍꯧꯖꯤꯛ ꯑꯩꯈꯣꯏ ꯂꯥꯏ ꯈꯨꯔꯝꯃꯨꯒꯦ꯫ ꯂꯥꯏꯒꯤ ꯄ꯭ꯔꯁꯥꯗ꯫ ꯃꯥ ꯄꯦꯄꯔ ꯌꯦꯜꯂꯤ꯫ ꯍꯥꯟꯅꯕꯒꯤ ꯇꯌꯥꯔꯤ ꯇꯧꯔꯤ꯫ ꯑꯣꯏꯃꯥ, ꯑꯩꯒ ꯑꯍꯨꯝꯒꯤ ꯗꯥꯏꯅꯤꯡ ꯇꯦꯕꯜꯁꯦ ꯐꯖꯩꯅꯦ꯫ ꯑꯩꯈꯣꯏ ꯃꯌꯥꯝ ꯈꯦꯆꯤ ꯍꯥꯜꯂꯤ꯫ ꯑꯗꯣ ꯁꯤ ꯈꯦꯆꯤ ꯍꯥꯟꯕ ꯂꯣꯏꯔꯒ ꯑꯃꯨꯛ ꯂꯨꯍꯣꯡꯐꯝꯗ ꯆꯠꯇꯣꯏꯅꯤ꯫ ꯉꯁꯤ ꯄꯥꯔꯇꯤꯅꯤ꯫ ꯄꯥꯔꯇꯤꯒꯤ ꯑꯃꯨꯛ ꯀꯦꯔꯨꯗꯣꯏꯃꯤꯅ, ꯑꯗꯨꯅ ꯖꯥꯡꯅ ꯍꯥꯜꯂꯝꯃꯒꯦ꯫ ꯅꯪꯒꯤ ꯈꯨꯍꯥꯞꯂ ꯍꯥꯞꯁꯤ ꯌꯦꯡꯉꯣ ꯍꯥꯟꯅ ꯑꯝꯇꯪ꯫ ꯄꯣꯂꯤꯊꯤꯟꯗ ꯇꯣꯠꯂꯗꯤ ꯀꯃꯥꯏꯅ ꯇꯧꯗꯣꯏꯅꯣ ꯁꯦ? ꯇꯣꯠꯂꯗꯤ ꯇꯣꯠꯂꯅꯤꯗꯅ꯫ ꯑꯣꯏꯗꯕꯤ ꯑꯅꯤꯅꯤ ꯇꯧꯔꯝꯃꯤꯁꯦ꯫ ꯇꯣꯠꯂꯣꯏꯗ꯭ꯔꯣ? ꯑꯉꯧꯕ ꯀꯣꯜꯂꯤꯕ ꯂꯩꯁꯥꯕꯤꯁꯤꯗ ꯌꯦꯡꯉꯨ꯫ ꯅꯧꯅ ꯃꯇꯣꯡ ꯆꯣꯡꯈꯠꯂꯛꯏꯕ ꯑꯩꯈꯣꯏꯒꯤ ꯌꯨꯇꯨꯕꯔ꯫ ꯁꯟꯊꯤ ꯃꯅꯥꯛꯇ ꯐꯝꯃꯒ ꯑꯩꯈꯣꯏ ꯃꯇꯣꯡ ꯆꯣꯡꯉꯛꯇ꯭ꯔꯥ ꯅꯧꯅ? ꯑꯗꯨꯅꯤ꯫ ꯑꯗꯣ ꯑꯩꯍꯥꯛꯁꯨꯅꯤ꯫ ꯑꯗꯣ ꯑꯩꯉꯣꯟꯗꯩ ꯑꯃꯨꯛ ꯃꯥꯅ ꯑꯃꯨꯛ ꯅꯧꯔꯤ꯫ ꯑꯗꯣ ꯀꯩꯁꯨ ꯀꯥꯏꯗꯦ, ꯃꯥꯅꯁꯨ ꯍꯦꯜꯂꯛꯄ ꯌꯥꯏ꯫ ꯃꯌꯥꯝ ꯃꯥꯒꯤꯁꯨ ꯚꯤꯗꯤꯑꯣ ꯌꯦꯡꯕꯤꯌꯨ, ꯅꯨꯡꯉꯥꯏ ꯅꯨꯡꯉꯥꯏꯕ꯫ ꯅꯤꯡꯁꯤꯡꯉꯒ ꯑꯩꯒꯤ ꯌꯨꯇꯨꯕ ꯆꯦꯅꯦꯜ ꯅꯤꯡꯁꯤꯡ ꯂꯩ ꯍꯥꯏꯅ ꯅꯤꯡꯁꯤꯡꯉꯒ ꯍꯥꯄꯛꯄ ꯚꯤꯗꯤꯑꯣ ꯉꯥꯛꯇꯅꯤ꯫ ꯑꯗꯣ ꯃꯥꯒꯤ ꯌꯨꯇꯨꯕꯀꯤ ꯆꯦꯅꯦꯜꯒꯤ ꯃꯃꯤꯡ ꯀꯩꯅꯣ? ꯄ꯭ꯔꯤꯌꯥꯡꯀꯥ ꯍꯨꯏꯔꯦꯝ꯫ ꯂꯩꯁꯥꯕꯤ, ꯅꯈꯨꯠꯇ ꯍꯥꯃꯨꯡ ꯇꯣꯠꯂꯤ ꯃꯌꯥꯝꯗꯣ ꯅꯪ ꯎꯗꯦ? ꯎꯏꯌꯦ꯫ ꯎꯏꯌꯦ, ꯑꯗꯨ ꯆꯨꯃꯥꯟꯗ ꯇꯣꯠꯂꯦ꯫ ꯌꯦꯡꯒꯦ ꯑꯝꯇꯪ꯫ ꯐꯖꯕ꯭ꯔꯥ ꯌꯦꯡꯒꯦ꯫ ꯇꯣꯞꯄ꯭ꯔꯥ ꯌꯦꯡꯒꯦ꯫ ꯉꯁꯤꯗꯤ ꯑꯑꯣꯏꯕꯗ ꯎꯔꯦ꯫ ꯋꯥꯎ! ꯁꯔꯁꯋꯇꯤ ꯄꯨꯖꯥ ꯃꯐꯝꯗꯒꯤ ꯂꯥꯛꯑꯦ꯫ ꯑꯩꯅ ꯁꯤꯡꯖꯨ ꯄꯨꯔꯒ ꯂꯥꯛꯏ ꯃꯌꯥꯝ ꯆꯥꯅꯕꯒꯤ꯫ ꯃꯣꯟꯗꯣꯂꯤ ꯔꯦꯗꯤ? ꯁꯤꯡꯖꯨ ꯔꯦꯗꯤ? ꯁꯤꯡꯖꯨ꯫ ꯁꯤꯡꯖꯨ꯫ ꯆꯥꯔꯣꯏꯗ꯭ꯔꯥ? ꯁꯤꯡꯖꯨꯅꯤꯅꯦ꯫ ꯕꯟꯗ꯭ꯔꯥ, ꯏꯃꯥ ꯀꯌꯥꯝ ꯍꯔꯥꯎꯔ ꯅꯣꯏ ꯃꯄꯨꯟꯁꯤ ꯆꯥ ꯐꯪꯗ ꯑꯗꯨꯃꯥꯏꯅ꯫ ꯑꯩ ꯂꯨꯍꯣꯡꯕ ꯑꯝꯇ ꯂꯩꯅꯦ꯫ ꯍꯥ? ꯁꯤꯗ ꯂꯩ꯫ ꯃꯣꯏ ꯆꯥꯃꯤꯟꯅꯧꯗꯅ꯫ ꯑꯣꯏ! ꯊꯤꯕꯣꯡ ꯂꯥꯎ꯫ ꯑꯗꯨꯃꯥꯏꯅ ꯀꯩꯅꯣ ꯇꯧꯔꯛꯀꯦ꯫ ꯄꯨꯈꯝꯗ ꯇꯧꯔꯣ꯫ ꯋꯥꯟ ꯇꯥꯏꯝ ꯄ꯭ꯂꯦꯠ ꯄꯨꯔꯛꯎꯅꯦ꯫ ꯁꯔꯁꯋꯇꯤ ꯇꯥꯐꯝ ꯃꯐꯝꯗꯒꯤ ꯃꯤꯃꯤ ꯄꯨꯔꯛꯑꯒ ꯍꯥꯞꯆꯜꯂꯦ꯫ ꯍꯥꯞꯄꯨ ꯅꯪ, ꯍꯥꯞꯄꯨ꯫ ꯕꯤꯖꯦꯇꯥ ꯀꯦꯕꯤꯔꯝꯃꯒ ꯑꯗꯨꯝ ꯆꯠꯂꯨꯏꯅꯦꯕꯀꯣ, ꯑꯗꯣ ꯎꯠꯂꯛꯇ꯭ꯔꯦ ꯃꯌꯥꯝꯗꯣ, ꯑꯗꯣ ꯑꯩ ꯍꯧꯖꯤꯛ ꯂꯣꯏꯁꯤꯜꯂꯒ ꯂꯥꯛꯏꯅꯤ꯫ ꯑꯁꯤ ꯀꯟꯐ꯭ꯌꯨꯖꯟ, ꯂꯩꯒꯤ ꯀꯟꯐ꯭ꯌꯨꯖꯟ꯫ ꯀꯟꯐ꯭ꯌꯨꯁ ꯑꯣꯏꯅꯔꯤ꯫ ꯃꯥꯏꯁꯦ ꯎꯠꯂꯝꯃꯤ꯫ ꯑꯩ ꯐꯣꯟ꯫ ꯂꯩꯁꯥꯕꯤ ꯃꯌꯥꯝꯁꯦ ꯌꯦꯡꯉꯨ꯫ ꯃꯌꯥꯝꯗ ꯀꯦꯛ ꯌꯦꯡꯍꯜꯂꯛꯀꯦ꯫ Cake design. ꯀꯦꯛꯁꯦ ꯑꯩꯈꯣꯏ ꯂꯝꯕꯤ ꯂꯥꯛꯄꯗ ꯈꯤꯇꯪ ꯁꯣꯏꯈ꯭ꯔꯦ, ꯑꯗꯨꯑꯣꯏꯁꯨ ꯁ꯭ꯇꯥꯏꯜ ꯑꯃ ꯑꯣꯏꯔꯦ꯫ ꯃꯌꯥꯝ ꯋꯥꯔꯧꯕꯤꯕ ꯌꯥꯗꯦ꯫ ꯅꯣꯏ ꯃꯅꯤꯡꯗ ꯂꯩꯒꯗꯕꯅꯤ꯫ ꯉꯥꯏꯈꯣ꯫ ꯀꯞꯀꯅꯨꯅꯦ, ꯕꯨꯕꯣꯛ꯫ ꯀꯥꯞꯄꯣ꯫ ꯀꯥꯞꯄꯣꯅꯦ꯫ ꯀꯥꯞꯄꯣ, ꯀꯥꯞꯄꯣ ꯌꯥꯗ꯭ꯔꯦ꯫ ꯑꯃ ꯀꯥꯞꯇꯦ꯫ ꯑꯣꯏꯗ꯭ꯔꯦ꯫ ꯏꯟꯈꯔꯦ ꯑꯃ ꯁꯣꯝꯗ꯫ ꯀꯦꯛꯇ ꯂꯣꯏ ꯇꯥꯔꯦ꯫ ꯏꯕꯣꯝꯆꯥ ꯌꯥꯎꯋꯦ꯫ ꯑꯩꯃꯥ, ꯀꯦꯛ ꯍꯥꯎꯇꯦ ꯍꯥꯏ꯫ ꯆꯥꯎ꯫ ꯑꯩ ꯆꯥꯔꯦ, ꯑꯩ ꯆꯥꯔꯦ꯫ ꯆꯥꯕꯤ꯫ ꯃꯥꯆꯧꯗ ꯌꯦꯜꯂꯣ꯫ ꯑꯁꯤꯅ ꯄ꯭ꯔꯤꯌꯥꯡꯀꯥ, ꯁꯤꯅ ꯇꯅꯨ꯫ ꯑꯇꯩꯗꯤ ꯀꯅꯥꯅꯣ ꯈꯪꯗ꯭ꯔꯦ꯫ ꯃꯤꯈꯨꯟꯒꯤ ꯉꯥꯛꯇ ꯉꯥꯏꯔꯦ꯫ ꯑꯩꯈꯣꯏꯒꯤ ꯗꯃꯥꯟ ꯄꯥꯔꯇꯤ ꯂꯥꯛꯑꯒ ꯃꯌꯥꯝꯒꯤ ꯆꯥꯅ ꯊꯛꯅꯕ ꯃꯐꯝꯅꯤ꯫ ꯍꯥ, ꯍꯥ, ꯑꯣꯀꯦ꯫ ꯁꯤꯗ ꯂꯩꯔꯦ ꯑꯩꯈꯣꯏꯒꯤ ꯍꯧꯖꯤꯛ ꯅꯨꯡꯗꯥꯡꯒꯤ ꯆꯥꯅꯕꯒꯤ꯫ ꯑꯩꯈꯣꯏꯒꯤ ꯀꯅꯥꯅ ꯊꯣꯡꯉꯤꯅꯣ, ꯄꯨꯖꯥꯔꯤ? ꯑꯩꯅ꯫ ꯍꯥ? ꯑꯣ꯫ ꯁꯤꯁꯦ ꯇꯨ ꯑꯩꯈꯣꯏꯒꯤ ꯊꯕꯛ ꯆꯪꯈꯤꯕꯗꯒꯤ ꯌꯥꯝ ꯆꯥꯎꯊꯣꯛꯈ꯭ꯔꯦ, ꯂꯨꯍꯣꯡꯕꯁꯨ ꯌꯥꯎꯕ ꯐꯪꯗ꯭ꯔꯦ꯫ ꯍꯥꯏꯁꯨ ꯇꯧꯔꯛꯏ꯫ ꯈꯨꯗꯩ ꯃꯇꯦꯛꯇꯨꯒ ꯇꯧꯔꯤꯗꯨꯒ ꯏꯕ꯫ ꯑꯩꯈꯣꯏꯒꯤ ꯑꯩꯒꯥꯅꯤ, ꯑꯩꯒꯥ꯫ ꯉꯁꯤ 26 ꯖꯅꯋꯥꯔꯤꯅꯤ, ꯀꯩꯗꯧꯔꯒꯦ? ꯀꯥꯏꯅꯣ ꯊꯥꯒꯨꯔ? ꯑꯩꯈꯣꯏꯅ ꯖꯇ꯭ꯔꯥ ꯇꯧꯔꯦ꯫ ꯉꯁꯤꯗꯤ ꯑꯩꯈꯣꯏꯅ ꯁꯪ ꯀꯥꯔꯦ꯫ ꯁꯤꯅ ꯑꯩꯒꯤ ꯏꯅꯥꯎꯅꯨꯄꯤ, ꯑꯩꯒꯤ ꯕꯦꯁ ꯐ꯭ꯔꯦꯟꯁꯨ꯫ ꯑꯃꯗ ꯍꯥꯏꯔꯨꯗ, ꯁꯤꯅ ꯑꯩꯒꯤ ꯕꯦꯁ ꯐ꯭ꯔꯦꯟ, ꯑꯥꯔꯇꯤꯁ ꯑꯩꯒꯤ ꯕꯦꯁ ꯐ꯭ꯔꯦꯟ꯫ ꯁꯤꯅ ꯑꯩꯒꯤ ꯏꯇꯥ꯫ ꯀꯠ, ꯀꯠ꯫ ꯑꯌꯥ! ꯎꯕꯗ ꯁꯤꯗꯣꯔꯦ꯫ ꯁꯤꯕꯨ ꯀꯩꯅꯣ? ꯌꯥꯔꯔꯣꯏ꯫ ꯑꯁꯤ ꯕꯦꯒꯁꯦ ꯁꯤꯒꯨꯝꯕꯁꯦ ꯃꯈꯥ ꯇꯥ ꯂꯩꯔꯦ꯫ ꯃꯤꯠꯅ ꯅꯨꯡꯉꯥꯏꯔꯛꯇꯦꯕ, ꯀꯣꯛꯇ ꯄꯥꯜꯂꯦ꯫ ꯃꯅꯤꯡ ꯇꯥꯔꯗꯤ ꯐꯖꯗꯕꯅꯦ꯫ ꯖꯦꯠꯅꯤꯅ ꯑꯗꯨꯁꯨ꯫ ꯑꯗꯣ ꯑꯩ ꯅꯣꯡꯉꯥꯜꯂꯦꯕ ꯍꯧꯖꯤꯛ ꯂꯨꯍꯣꯡꯕ, ꯉꯁꯤꯁꯦ ꯂꯨꯍꯣꯡꯕ ꯅꯨꯃꯤꯠꯅꯦ꯫ ꯑꯗꯨꯗꯨꯅ ꯑꯩ ꯍꯧꯒꯠꯂꯒ ꯌꯨꯝꯗ ꯑꯣꯏꯅ ꯆꯠꯂꯦ꯫ ꯌꯨꯝꯗꯒꯤ ꯑꯣꯏꯅ ꯂꯣꯏꯁꯤꯜꯂꯒ ꯂꯥꯛꯑꯒꯦ ꯍꯥꯏꯅ꯫ ꯑꯗꯣ ꯃꯌꯥꯝ, ꯑꯩ ꯚꯤꯗꯤꯑꯣꯁꯦ ꯁ꯭ꯋꯥꯏꯗ ꯂꯣꯏꯁꯤꯜꯂꯒꯦ꯫ ꯃꯊꯪꯗ ꯂꯨꯍꯣꯡꯕꯒꯤ ꯑꯣꯏꯅ ꯇꯧꯔꯒꯦ꯫